여기구나. 상어, 상어랑, ꯑꯩꯒꯤ ꯑꯦꯜꯕꯤꯗ ꯏꯆꯤꯟꯅꯥꯎ ꯃꯌꯥꯝ ꯂꯥꯛꯄꯤꯔꯣ ꯉꯥꯏꯍꯥꯛ ꯁꯞꯄꯣꯔꯠ ꯇꯧꯕꯤꯌꯨ ꯏꯆꯤꯟꯅꯥꯎ ꯃꯌꯥꯝ ꯑꯩ ꯑꯦꯜꯕꯤ ꯍꯧꯖꯔꯦ ꯃꯌꯥꯝ ꯂꯥꯏꯛ ꯁꯤꯌꯔ ꯁꯕꯁꯀ꯭ꯔꯥꯏꯕ ꯇꯧꯕꯤꯌꯣ ꯏꯆꯤꯟꯅꯥꯎ ꯃꯌꯥꯝ ꯆꯥꯛ ꯏꯁꯤꯡ ꯆꯥꯅꯔꯕ꯭ꯔꯣ ꯃꯌꯥꯝ ꯅꯦꯠꯁꯦ ꯈꯔ ꯈꯔ ꯌꯥꯏ ꯃꯌꯥꯝ ꯁꯞꯄꯣꯔꯠ ꯃꯌꯥꯝ ꯂꯥꯏꯛ ꯇꯧꯕꯤꯌꯨ ꯏꯆꯤꯟꯅꯥꯎ ꯃꯌꯥꯝ ꯅꯦꯠ ꯌꯥꯔꯤꯉꯩꯗ ꯉꯥꯏꯍꯥꯛ ꯉꯥꯏꯍꯥꯛ ꯁꯞꯄꯣꯔꯠ ꯇꯧꯕꯤꯌꯣ ꯏꯆꯤꯟꯅꯥꯎ ꯃꯌꯥꯝ ꯃꯌꯥꯝ ꯆꯥꯛ ꯏꯁꯤꯡ ꯆꯥꯅꯔꯕ꯭ꯔꯣ ꯃꯌꯥꯝ ꯁꯞꯄꯣꯔꯠ ꯏꯆꯤꯟꯅꯥꯎ ꯃꯌꯥꯝ ꯆꯥꯛ ꯏꯁꯤꯡ ꯆꯥꯅꯔꯕ꯭ꯔꯣ ꯑꯣꯖꯥ ꯈꯨꯔꯨꯝꯖꯔꯤ ꯍꯔꯦ ꯀ꯭ꯔꯤꯁꯅ ꯁꯨꯔꯁ ꯆꯥꯛ ꯏꯁꯤꯡ ꯆꯥꯔꯕ꯭ꯔꯥ ꯁꯨꯔꯁ ꯁꯨꯔꯖ ꯆꯥꯛ ꯆꯥꯔꯕ꯭ꯔꯣ ꯁꯨꯔꯖ ꯑꯩꯈꯣꯏ ꯄ꯭ꯔꯚꯨ ꯂꯥꯛꯑꯝꯃꯦ ꯆꯥꯔꯦ ꯑꯣꯖꯥꯗꯤ ꯆꯥꯔꯕ꯭ꯔꯣ ꯆꯥꯗ꯭ꯔꯤ ꯄ꯭ꯔꯚꯨ ꯂꯥꯏꯛ ꯇꯧꯕꯤꯔꯣ ꯉꯁꯤ ꯀꯔꯤ ꯄ꯭ꯔꯁꯥꯗꯤ ꯐꯪꯒꯦ ꯄ꯭ꯔꯚꯨꯕꯨ ꯄ꯭ꯔꯚꯨ ꯂꯥꯏꯛ ꯇꯧꯕꯤꯌꯣ ꯁꯨꯔꯖ ꯀꯔꯤ ꯍꯦꯟꯖꯥꯡ ꯆꯥꯒꯦ ꯑꯩꯈꯣꯏ ꯄ꯭ꯔꯚꯨ ꯀꯔꯤ ꯄ꯭ꯔꯁꯥꯗꯤ ꯐꯪꯒꯦ ꯉꯁꯤ ꯑꯩꯈꯣꯏ ꯄ꯭ꯔꯚꯨ ꯀꯔꯤ ꯄ꯭ꯔꯁꯥꯗꯤ ꯐꯪꯒꯦ ꯉꯥ ꯊꯣꯡꯕꯅꯤ ꯑꯣꯖꯥ ꯋꯥꯎ ꯑꯣꯖꯥꯁꯨ ꯉꯥ ꯊꯣꯡꯉꯤ ꯊꯩꯕꯣꯡ ꯊꯣꯡꯕ ꯍꯋꯥꯏ ꯑꯣ ꯃꯁꯤꯡꯅꯤ ꯊꯩꯕꯣꯡ ꯊꯣꯡꯕꯁꯨ ꯑꯗꯨꯝ ꯍꯥꯎ ꯃꯥꯜꯂꯦ ꯄ꯭ꯔꯚꯨ ꯀꯣ ꯊꯩꯕꯣꯡ ꯊꯣꯡꯕꯒ ꯍꯋꯥꯏꯒꯅꯦ ꯍꯥꯎꯔꯝꯅꯤ ꯄ꯭ꯔꯚꯨꯒꯤ ꯊꯩꯕꯣꯡ ꯊꯣꯡꯕ ꯍꯋꯥꯏꯁꯤꯁꯨ
ꯑꯩꯈꯣꯏ ꯄ꯭ꯔꯚꯨ ꯂꯥꯏꯛ ꯇꯧꯕꯤꯌꯨ ꯑꯇꯩ ꯀꯅꯥ ꯀꯅꯥ ꯂꯩꯔꯤꯒꯦ ꯏꯆꯤꯟ ꯏꯅꯥꯎ ꯃꯌꯥꯝ ꯑꯇꯩ ꯀꯅꯥ ꯀꯅꯥ ꯂꯩꯒꯦ ꯃꯌꯥꯝ ꯅꯨꯡꯁꯥꯁꯤꯕꯨ ꯀꯝꯗꯧꯒꯦ ꯄ꯭ꯔꯚꯨ ꯅꯨꯡꯁꯥ ꯌꯥꯝ ꯁꯥꯏ ꯑꯣꯖꯥ ꯂꯥꯏꯗꯟ ꯊꯦꯡꯀ꯭ꯌꯨ ꯅꯣꯡ ꯂꯦꯁꯅ ꯀꯥ ꯍꯦꯟ ꯄꯣꯟꯇꯦ ꯆꯨꯝꯃꯤ ꯄ꯭ꯔꯚꯨ ꯑꯗꯨꯕꯨꯗꯤ ꯌꯥꯝ ꯆꯨꯝꯃꯤ ꯑꯗꯨꯕꯨꯗꯤ ꯑꯍꯦꯟꯕꯅꯤ ꯑꯣꯖꯥ ꯑꯩ ꯊꯣꯛꯆꯔꯒꯦ ꯂꯥꯏꯔꯤꯛ ꯇꯧꯀꯣ ꯕꯥꯏ ꯑꯣꯖꯥ ꯑꯣꯀꯦ ꯀꯤꯔꯟ ꯂꯥꯏꯔꯤꯛ ꯐꯖꯅ ꯄꯥꯎ ꯁꯨꯔꯖ ꯂꯥꯏꯔꯤꯛ ꯐꯖꯅ ꯄꯥꯎ